ꯄꯟꯊꯨꯡꯒꯤ ꯄꯣꯠꯂꯣꯏꯗꯤ ꯅꯪꯅꯤ꯫ ꯄꯨꯔꯅꯤꯃꯥꯁꯨ ꯃꯤꯀꯞ ꯊꯣꯛꯂꯛꯄꯗ ꯅꯣꯡꯉꯥꯜꯂꯝꯗꯥꯏꯒꯤ ꯄꯨꯡ 3 ꯇꯥꯔꯝꯃꯦ꯫ ꯅꯨꯃꯤꯠꯇꯨꯒꯤ ꯅꯣꯡꯉꯥꯟꯕꯒ ꯄꯨꯔꯅꯤꯃꯥ ꯑꯦꯛꯖꯥꯝ ꯊꯥꯕ ꯆꯠꯈꯤꯔꯝꯃꯤ꯫ ꯁꯣꯝꯗ ꯅꯤꯡꯊꯦꯝꯁꯨ ꯃꯌꯥꯝꯕꯕꯨ ꯇ꯭ꯔꯤꯠꯃꯦꯟ ꯇꯧꯕꯤꯔꯝꯃꯤ꯫ ꯑꯗꯨꯒ ꯄꯨꯔꯅꯤꯃꯥꯒꯤ ꯃꯃꯥ ꯔꯥꯁꯤꯁꯨ ꯅꯥꯔꯨꯕꯗꯒꯤ ꯇꯞꯅ ꯐꯒꯠꯂꯛꯏ꯫ ꯅꯥꯀꯟ ꯑꯃꯔꯣꯝꯗꯅ ꯄꯥꯔꯤ ꯃꯄꯥ ꯃꯆꯥꯁꯨ ꯀꯔꯝꯕ ꯂꯥꯂꯣꯡ ꯑꯃꯨꯛ ꯁꯤꯟꯁꯤꯒꯦ ꯍꯥꯏꯗꯨꯅ ꯇꯣꯂꯨ ꯃꯨꯅ ꯐꯒꯠꯂꯛꯄ ꯉꯥꯏꯔꯤ꯫ ꯔꯥꯁꯤ ꯆꯥꯛꯈꯨꯝꯗ ꯆꯥꯛ ꯊꯣꯡꯅ ꯊꯣꯡꯅ ꯃꯆꯥꯅꯨꯄꯤꯗ ꯀꯣꯜ ꯇꯧꯔꯝꯃꯤ꯫ "ꯏꯕꯦꯝꯃ, ꯅꯪ ꯑꯦꯛꯖꯥꯝ ꯅꯨꯡꯉꯥꯏꯔꯝꯕ꯭ꯔꯣ?" "ꯍꯣꯏ ꯏꯃꯥ, ꯅꯨꯡꯉꯥꯏꯔꯝꯃꯦ꯫" "ꯅꯪ ꯀꯔꯝ ꯀꯥꯟꯗ ꯊꯣꯛꯂꯛꯇꯣꯏꯅꯣ ꯑꯗꯨꯗꯤ?" "ꯏꯃꯥ, ꯆꯞ ꯆꯥꯕꯗꯤ ꯈꯪꯗ꯭ꯔꯤ꯫" "ꯍꯣꯏꯅꯦ, ꯍꯣꯏꯅꯦ, ꯏꯃꯥ ꯉꯥꯏꯔꯝꯃꯒꯦꯀꯣ꯫ ꯄꯥꯖꯔꯣ, ꯄꯥꯖꯔꯣ ꯂꯥꯏꯔꯤꯛꯇꯣ꯫" ꯋꯥꯁꯦ ꯍꯥꯏꯔꯝꯃꯒ ꯃꯃꯥ ꯃꯆꯥ ꯑꯅꯤꯗꯣ ꯐꯣꯟ ꯊꯝꯅꯈ꯭ꯔꯦ꯫ ꯁꯣꯝꯗ ꯄꯨꯔꯅꯤꯃꯥꯒꯤ ꯃꯃꯥꯟꯅꯕꯤ ꯃꯤꯅꯔꯚꯥꯅ ꯑꯃꯨꯛ ꯍꯪꯉꯛꯑꯝꯃꯤ, "ꯚꯥꯏ, ꯅꯣꯏ ꯍꯦꯔꯣꯗꯣ ꯅꯪꯒ ꯄꯥꯎ ꯐꯥꯎꯅꯗ꯭ꯔꯣ?" "ꯎꯝ, ꯐꯥꯎꯅꯈꯤꯗꯕ ꯀꯨꯏꯔꯦ꯫" "ꯇꯧꯁꯜꯂꯨ ꯌꯥꯗ꯭ꯔꯣ ꯑꯗꯨꯗꯤ?" "ꯎꯝ, ꯑꯗꯨꯒꯤꯁꯨ ꯃꯇꯝ ꯂꯥꯛꯈꯤꯅꯤ ꯚꯥꯏ꯫" "ꯐꯔꯦ ꯚꯥꯏ, ꯍꯌꯦꯡꯒꯤ ꯑꯃꯨꯛ ꯄꯥꯔꯁꯦ ꯑꯗꯨꯗꯤ꯫" ꯅꯥꯀꯟ ꯑꯃꯗꯅ ꯂꯩꯔꯥꯡꯗꯤ ꯁꯥꯎꯅꯤꯡꯕꯅ ꯂꯣꯏꯔꯦ꯫ ꯏ ꯀꯥꯔꯦ ꯁꯨꯝ ꯄꯥꯔꯤꯅ ꯃꯥꯕꯨ ꯊꯋꯥ ꯁꯥꯔꯛꯇꯕꯗꯨꯗ꯫ ꯅꯨꯃꯤꯠꯇꯨꯒꯤ ꯅꯨꯃꯤꯗꯥꯡ ꯋꯥꯏꯔꯝꯗꯨ ꯄꯥꯔꯤ ꯐꯣꯟ ꯇꯧꯔꯛꯑꯝꯃꯤ꯫ ꯔꯤꯡ ꯆꯠꯂꯁꯨ ꯂꯩꯔꯥꯡꯗꯤ ꯐꯣꯟ ꯄꯥꯏꯔꯛꯇ꯭ꯔꯦ꯫ ꯂꯩꯔꯥꯡꯅ ꯐꯣꯟ ꯑꯗꯨ ꯌꯦꯡꯂꯨꯕ ꯃꯇꯝꯗꯗꯤ ꯃꯤꯁ ꯀꯣꯜ ꯂꯩꯔꯝꯕꯗꯣ ꯃꯗꯨ ꯎꯕꯗ ꯀꯛꯊꯠꯈ꯭ꯔꯦ꯫ ꯆꯥꯛ ꯆꯥꯕ ꯇꯣꯛꯑꯒ ꯂꯩꯔꯥꯡꯅ ꯇꯨꯝꯂꯝꯗꯥꯏꯗ ꯄꯥꯔꯤꯒꯤ ꯀꯣꯜ ꯂꯥꯛꯑꯦ꯫ "ꯍꯜꯂꯣ, ꯏꯁꯤꯕꯤ?" "ꯀꯧꯔꯛꯀꯅꯨ ꯆꯣ꯫" "ꯍꯩꯃꯥ, ꯅꯪ ꯅꯍꯥꯟ ꯂꯥꯛꯑꯝꯕꯗꯣ ꯇꯥꯃꯣꯗꯤ ꯈꯪꯍꯧꯗ꯭ꯔꯦ꯫ ꯑꯗꯣ ꯁꯥꯎꯔꯅꯨꯁꯦ꯫ ꯅꯕꯨꯛ ꯐꯠꯇꯕꯗꯣ ꯌꯥꯔꯦ, ꯈꯪꯉꯦ ꯅꯪ꯫ ꯅꯪꯅ ꯌꯥꯝ ꯁꯥꯎꯅꯤꯡꯉꯗꯤ ꯍꯌꯦꯡ ꯎꯅꯔꯁꯤ꯫ ꯍꯣꯏ, ꯐꯔꯦ, ꯑꯩ ꯏꯃꯥꯟꯅꯕꯤ ꯑꯃꯒ ꯂꯥꯛꯑꯒꯦ꯫ ꯇꯥꯃꯣ, ꯊꯝꯃꯒꯦꯀꯣ꯫" ꯁꯣꯝꯗꯗꯤ ꯇꯣꯂꯨꯃꯨꯁꯨ ꯇꯞꯅ ꯇꯞꯅ ꯐꯒꯠꯂꯛꯑꯝꯃꯦ꯫ ꯃꯌꯨꯝꯗ ꯄꯨꯊꯔꯛꯑꯝꯃꯦ꯫ "ꯅꯤꯡꯊꯦꯝ, ꯇꯥꯃꯣ ꯀꯥꯗ ꯄꯣꯊꯥꯒꯦ꯫" "ꯍꯣꯏ ꯇꯥꯃꯣ, ꯑꯗꯨꯗꯤ ꯑꯩ ꯆꯥꯛ ꯊꯣꯡꯉꯨꯔꯒꯦ꯫" "ꯊꯣꯡꯉꯨꯔꯣ꯫ ꯇꯥꯃꯣꯗꯤ ꯆꯝꯐꯨꯠ ꯑꯣꯏꯅ ꯆꯥꯒꯦ꯫" "ꯑꯧ ꯇꯥꯃꯣ, ꯑꯗꯨꯗꯤ ꯅꯅꯥꯎ ꯁꯦꯝꯖꯔꯨꯈꯤꯒꯦ꯫" ꯉꯥꯏꯍꯥꯛꯀꯤ ꯃꯇꯨꯡ ꯆꯥꯛ ꯂꯣꯏꯔꯗꯨꯅ ꯅꯤꯡꯊꯦꯝꯅ ꯃꯌꯥꯝꯕꯕꯨ ꯆꯥꯛ ꯏꯟꯕꯤꯔꯝꯃꯤ꯫ "ꯇꯥꯃꯣ, ꯁꯦ, ꯌꯥꯝ ꯆꯥꯁꯤꯜꯂꯣ꯫" "ꯌꯥꯔꯦꯅꯦ ꯅꯤꯡꯊꯦꯝ꯫" "ꯃꯗꯨ ꯌꯥꯗꯦ ꯇꯥꯃꯣ꯫ ꯇꯥꯃꯣꯅ ꯁꯨꯝ ꯊꯕꯛ ꯆꯠꯇ꯭ꯔꯕꯗꯤ ꯅꯅꯥꯎꯗꯤ ꯀꯩ ꯆꯥꯅꯤ?" "ꯍꯣꯏꯅꯦ, ꯆꯨꯝꯃꯤ꯫ ꯇꯥꯃꯣ ꯋꯥꯈꯜ ꯅꯨꯡꯉꯥꯏꯇꯕ ꯇꯧꯔꯔꯣꯏꯒꯦ꯫ ꯑꯗꯨꯅꯦꯕ ꯇꯥꯃꯣ, ꯑꯩꯅ ꯍꯌꯦꯡ ꯑꯃꯨꯛ ꯉꯟꯇꯥꯅ ꯊꯤꯟꯕꯤꯗꯣꯏꯅꯤ꯫ ꯇꯥꯃꯣꯅꯁꯨ ꯏꯟꯕꯤꯒꯦꯁꯦ, ꯅꯌꯥ ꯀꯥꯊꯣꯛ꯫" ꯑꯁꯨꯝꯅ ꯃꯆꯤꯟ ꯃꯅꯥꯎ ꯍꯔꯥꯎ ꯍꯔꯥꯎ ꯆꯥꯛ ꯆꯥꯃꯤꯟꯅꯔꯤ꯫ ꯇꯨꯝꯂꯝꯗꯥꯏ ꯈꯨꯗꯤꯡꯒꯤ ꯅꯤꯡꯊꯦꯝ ꯑꯃꯗꯤ ꯄꯨꯔꯅꯤꯃꯥ ꯅꯣꯡꯃꯇ ꯅꯤꯡꯁꯤꯡꯅꯗꯕ ꯅꯨꯃꯤꯠ ꯌꯥꯎꯈꯤꯗꯦ꯫ ꯅꯤꯡꯊꯦꯝ ꯃꯥꯅ ꯋꯥꯈꯜ ꯈꯜꯂꯤꯉꯩ ꯇꯥꯟꯖꯥ ꯑꯗꯨꯗ ꯇꯣꯂꯨꯝꯅ ꯀꯧꯔꯛꯑꯦ, "ꯅꯤꯡꯊꯦꯝ, ꯇꯥꯃꯣꯒꯤ ꯅꯥꯛꯇ ꯂꯥꯎ꯫" "ꯍꯣꯏ ꯇꯥꯃꯣ, ꯂꯥꯛꯑꯒꯦ꯫" "ꯁꯦ, ꯁꯤ ꯄꯨꯔꯣ, ꯑꯗꯨꯒ ꯎꯄꯨꯗꯒꯤ 60K ꯂꯧꯊꯣꯛꯎꯔꯣ꯫" "ꯌꯥꯔꯅꯤ ꯇꯥꯃꯣ, ꯍꯣꯠꯅꯕꯤꯗ꯭ꯔꯁꯨ꯫" "ꯀꯩꯒꯤ ꯍꯣꯠꯅꯔꯣꯏꯗꯣꯏꯅꯣ? ꯇꯥꯃꯣꯅ ꯍꯤꯡꯉꯤꯁꯦ ꯅꯪꯒꯤꯅꯤꯅꯦ꯫ ꯁꯦ, ꯂꯧꯊꯣꯛꯎꯔꯣ꯫" ꯃꯌꯥꯝꯕꯅ ꯍꯥꯏꯕ ꯋꯥꯗꯨ ꯏꯟꯗꯕ ꯇꯧꯔꯝꯗꯦ꯫ ꯄꯩꯁꯥꯗꯨ ꯂꯧꯔꯨꯔꯒ ꯃꯌꯥꯝꯕꯗ ꯄꯤ꯫ "ꯁꯦ, ꯁꯤꯅ ꯅꯪꯒꯤ ꯊꯕꯛꯀꯤꯗ ꯃꯦꯟꯅꯅꯕꯅꯤ꯫" "ꯌꯥꯝꯃꯜꯂꯦ ꯇꯥꯃꯣ, ꯑꯩ ꯂꯧꯕ ꯉꯝꯃꯔꯣꯏ꯫" "ꯏꯍꯦ, ꯃꯁꯤꯗꯤ ꯑꯣꯐꯤꯁꯥꯔ ꯍꯥꯏꯕꯁꯤꯗꯤ ꯁꯦꯜ ꯌꯥꯝ ꯆꯪꯕꯅꯤ꯫ ꯅꯪꯒꯤ ꯑꯦꯛꯖꯥꯝꯗꯨꯅ ꯀꯔꯝ ꯀꯥꯟꯗ ꯍꯥꯏꯗꯣꯛꯇꯣꯏꯅꯣ?" "ꯍꯥꯡꯆꯤꯠ ꯍꯥꯏꯗꯣꯛꯇꯣꯏꯅꯤ ꯇꯥꯃꯣ꯫" "ꯑꯣ, ꯐꯔꯦ, ꯑꯗꯨꯗꯤ ꯅꯪꯁꯨ ꯋꯥꯔꯝꯃꯅꯤ, ꯄꯣꯊꯥꯔꯨꯔꯣ꯫ ꯇꯥꯃꯣꯁꯨ ꯄꯣꯊꯥꯔꯒꯦ꯫" ꯃꯌꯥꯝꯕꯒꯤ ꯀꯥꯗꯒꯤ ꯊꯣꯛꯂꯒ ꯅꯤꯡꯊꯦꯝꯁꯨ ꯄꯣꯊꯥꯔꯝꯃꯤ꯫ ꯁꯣꯝꯗ ꯄꯨꯔꯅꯤꯃꯥꯁꯨ ꯂꯥꯏꯔꯤꯛ ꯄꯥꯅ ꯄꯥꯅ ꯎꯏꯊꯈ꯭ꯔꯦ꯫ ꯃꯃꯥꯟꯅꯕꯤ ꯑꯃꯅ ꯀꯧꯔꯛꯑꯦ, "ꯄꯨꯔꯅꯤꯃꯥ, ꯅꯪ ꯌꯥꯝ ꯇꯨꯝꯅꯤꯡꯕ ꯃꯥꯜꯂꯦ꯫ ꯐꯃꯨꯡꯗ ꯇꯨꯝꯃꯨ ꯂꯥꯛꯑꯣ꯫" ꯃꯃꯥꯟꯅꯕꯤꯅ ꯀꯧꯔꯤꯕꯗꯨ ꯄꯨꯔꯅꯤꯃꯥꯗꯤ ꯇꯥꯔꯝꯗꯦ꯫ ꯃꯔꯝꯗꯤ ꯃꯥ ꯅꯨꯡꯉꯥꯏꯅ ꯇꯨꯝꯊꯈꯤꯕꯅ ꯈꯪꯗꯕꯅꯤ꯫ ꯄꯨꯔꯅꯤꯃꯥꯅ ꯀꯧꯕ ꯇꯥꯗꯕꯗꯨꯗ ꯃꯃꯥꯟꯅꯕꯤꯅ ꯊꯥꯡꯖꯤꯟꯕꯤꯔꯝꯃꯤ ꯐꯃꯨꯡ ꯇꯥꯅ꯫ "ꯅꯨꯡꯉꯥꯏꯅ ꯇꯨꯝꯃꯣ ꯄꯨꯔꯅꯤꯃꯥ, ꯒꯨꯗ ꯅꯥꯏꯠ" ꯁꯤ ꯍꯥꯏꯔꯝꯂꯒ ꯃꯃꯥꯟꯅꯕꯤꯗꯨ ꯀꯥꯗꯨꯗꯒꯤ ꯆꯠꯈ꯭ꯔꯦ꯫ ꯅꯨꯃꯤꯠꯇꯣ ꯅꯨꯃꯤꯗꯥꯡ ꯋꯥꯏꯔꯝꯒꯤ ꯃꯇꯝꯅꯤ꯫ ꯁꯣꯝꯗ ꯅꯤꯡꯊꯦꯝꯗꯤ ꯇꯣꯂꯨꯃꯨꯕꯨ ꯑꯣꯐꯤꯁꯇꯒꯤ ꯂꯧꯕ ꯂꯥꯛꯑꯝꯃꯦ꯫ ꯑꯣꯐꯤꯁ ꯑꯋꯥꯔ ꯂꯣꯏꯔꯒ ꯂꯝꯕꯤꯗ ꯇ꯭ꯔꯥꯐꯤꯛ ꯖꯥꯝ ꯂꯩꯔꯤꯉꯩ ꯇꯥꯟꯖꯥ ꯑꯗꯨꯗ ꯃꯇꯩꯃ ꯂꯩꯔꯥꯡ ꯂꯩꯁꯥꯕꯤ ꯁꯥꯔꯒ ꯃꯃꯥꯟꯅꯕꯤ ꯑꯃꯒ ꯆꯠꯈꯤ꯫ ꯒꯥꯔꯤꯗꯨꯗꯒꯤ ꯅꯤꯡꯊꯦꯝꯅ ꯐꯠ ꯎꯔꯗꯨꯅ ꯃꯌꯥꯝꯕꯗ ꯍꯥꯏꯔꯝꯃꯤ, "ꯀꯩꯅꯣ ꯁꯤꯗꯤ? ꯑꯩꯈꯣꯏ ꯏꯇꯩꯃꯗꯣ ꯅꯠꯇ꯭ꯔꯣ? ꯑꯣꯟꯊꯣꯛꯅꯕꯨ ꯃꯥꯟꯈ꯭ꯔꯦꯗ ꯇꯥꯃꯣ꯫" "ꯃꯥꯟꯕ ꯅꯠꯇꯦ, ꯅꯇꯩꯃꯅꯤ, ꯇꯥꯟꯅꯁꯦ꯫" "ꯍꯣꯏ ꯇꯥꯃꯣ, ꯃꯥꯅꯤ꯫" ꯑꯅꯤꯗꯨ ꯂꯩꯔꯥꯡꯅ ꯆꯠꯄ ꯃꯥꯏꯀꯩꯔꯣꯝꯗ ꯇꯥꯟꯅꯔꯦ꯫ ꯂꯩꯔꯥꯡ ꯅꯨꯃꯤꯠꯇꯣ ꯂꯩꯁꯥꯕꯤ ꯁꯥꯔꯒ ꯐ꯭ꯔꯣꯛ ꯑꯃ ꯂꯤꯠꯇꯨꯅ ꯃꯃꯥꯟꯅꯕꯤꯒꯤ ꯒꯥꯔꯤ ꯃꯅꯤꯡꯗ ꯅꯞꯄꯦ꯫ "ꯚꯥꯏ, ꯑꯩꯁꯦ ꯃꯧ ꯃꯥꯟꯗ꯭ꯔꯦꯀꯣ? ꯍꯣꯔꯦꯟ ꯍꯦꯔꯣꯗꯨꯅꯒ ꯎꯔꯗꯤ ꯀꯃꯥꯏ ꯇꯧꯅꯤ? ꯅꯪ ꯃꯧꯅꯤ ꯍꯥꯏꯔꯛꯄ ꯌꯥꯔꯣꯏꯀꯣ ꯍꯣꯔꯦꯟ꯫" "ꯍꯣꯏ ꯚꯥꯏ, ꯍꯥꯏꯔꯣꯏ ꯅꯪꯁꯨ꯫" ꯑꯅꯤꯗꯣ ꯒꯥꯔꯗꯦꯟ ꯑꯃꯗ ꯌꯧꯔꯛꯑꯦ꯫ ꯉꯥꯏꯍꯥꯛꯀꯤ ꯃꯇꯨꯡ ꯅꯤꯡꯊꯦꯝꯒ ꯇꯣꯂꯨꯃꯨꯒꯁꯨ ꯇꯨꯃꯤꯟꯅ ꯒꯥꯔꯗꯦꯟ ꯑꯗꯨꯗ ꯆꯪꯉꯛꯑꯦ꯫ ꯄꯥꯔꯤ ꯉꯥꯏꯍꯥꯛꯀꯤ ꯃꯇꯨꯡꯗ ꯌꯧꯔꯛꯑꯝꯃꯤ꯫ ꯂꯩꯔꯥꯡꯒꯤ ꯃꯃꯥꯟꯅꯕꯤꯗꯨꯅ ꯂꯩꯔꯥꯡꯕꯨ ꯊꯅꯝꯂꯒ ꯆꯠꯈ꯭ꯔꯦ꯫ ꯄꯥꯔꯤ ꯎꯕꯗ ꯂꯩꯔꯥꯡ ꯑꯗꯨ ꯁꯥꯎꯕꯅ ꯂꯣꯏꯔꯦ꯫ ꯄꯥꯔꯤꯁꯨ ꯂꯩꯔꯥꯡꯒꯤ ꯃꯇꯧ ꯑꯗꯨꯗ ꯄꯦꯟꯅ ꯅꯣꯛꯆꯔꯤ꯫ "ꯅꯨꯡꯁꯤꯕꯤ, ꯀꯌꯥꯝ ꯀꯨꯏꯔꯒꯦ? ꯇꯥꯅꯤꯡꯗꯦ ꯀꯧꯔꯛꯀꯅꯨ꯫" "ꯀꯩꯗꯧꯔꯒꯦ ꯍꯥꯏꯁꯤꯕꯨ ꯅꯨꯡꯁꯤꯕꯤ? ꯑꯩꯅ ꯅꯪꯒꯤ ꯅꯌꯨꯝꯗ ꯂꯥꯛꯄꯗ ꯅꯄꯥꯗꯨꯅ ꯑꯩꯉꯣꯟꯗ ꯅꯪ ꯂꯩꯇꯦ ꯀꯥꯅ ꯍꯥꯏꯔꯛꯏꯅꯤꯅꯦ꯫" "ꯑꯁꯦꯡꯕꯅꯦ, ꯅꯨꯃꯤꯠꯇꯣ ꯑꯩ ꯊꯕꯛ ꯑꯃ ꯆꯠꯊꯣꯛꯑꯦꯕ꯫ ꯑꯗꯨ ꯑꯗꯥ ꯈꯪꯗꯦ, ꯉꯁꯤꯃꯛ ꯑꯩꯕꯨ ꯅꯌꯨꯝꯗ ꯄꯨꯒꯗꯕꯅꯤ꯫" "ꯍꯣ, ꯅꯪꯅ ꯍꯥꯏꯕꯗꯣ ꯌꯥꯔꯒꯦ꯫ ꯑꯗꯣ ꯉꯁꯤꯗꯤ ꯌꯥꯔꯣꯏ, ꯑꯩ ꯊꯕꯛ ꯌꯥꯝ ꯂꯩ꯫" "ꯐꯔꯦ, ꯅꯪꯅ ꯑꯩ ꯉꯁꯤ ꯄꯨꯗ꯭ꯔꯗꯤ ꯑꯩ ꯁꯤꯅꯤ꯫" "ꯑꯗꯨꯃꯥꯏꯅ ꯇꯧꯅꯨ ꯅꯨꯡꯁꯤꯕꯤ, ꯑꯩ ꯊꯕꯛ ꯂꯩꯕꯩꯅꯦ꯫ ꯃꯊꯪꯗ ꯑꯩ ꯅꯪꯕꯨ ꯁꯣꯏꯗꯅ ꯄꯨꯔꯒꯦ꯫" ꯄꯥꯔꯤꯅ ꯂꯩꯔꯥꯡ ꯊꯦꯝꯕꯗꯣ ꯂꯩꯔꯥꯡꯗꯤ ꯌꯥꯗ꯭ꯔꯦ꯫ ꯄꯥꯔꯤꯁꯨ ꯇꯧꯐꯝ ꯈꯪꯗ꯭ꯔꯦ꯫ ꯉꯥꯏꯍꯥꯛ ꯂꯩꯔꯒ ꯈꯨꯝꯃꯦ, "ꯅꯪꯅ ꯑꯗꯨꯃꯥꯏꯅ ꯇꯧꯗꯣꯏ ꯑꯣꯏꯔꯗꯤ ꯐꯔꯦ, ꯑꯩ ꯅꯪꯉꯣꯟꯗ ꯀꯩꯅꯣꯝ ꯍꯥꯏꯒꯦ꯫" "ꯀꯩ ꯋꯥꯅꯣ ꯍꯥꯏꯔꯣ꯫" "ꯑꯩꯅ ꯉꯁꯤ ꯎꯅꯁꯦ ꯍꯥꯏꯁꯦ ꯏꯕꯥꯅꯤ ꯊꯥꯖꯅꯕ ꯊꯝꯁꯦ ꯍꯥꯏꯕꯅꯦ꯫ ꯅꯪꯅ ꯍꯥꯏꯕꯗ ꯑꯩ ꯌꯥꯗꯨꯅꯇ ꯂꯥꯛꯏ꯫ ꯐꯔꯦ, ꯆꯠꯁꯤ ꯂꯥꯎ꯫" ꯑꯅꯤꯗꯣ ꯒꯥꯔꯗꯦꯟꯗꯒꯤ ꯊꯣꯛꯂꯛꯑꯝꯃꯤ꯫ ꯃꯕꯥꯅꯤꯒꯤ ꯇꯨꯡꯗ ꯅꯤꯡꯊꯦꯝꯒ ꯇꯣꯂꯨꯃꯨꯒ ꯏꯟꯅꯈ꯭ꯔꯦ꯫ ꯄꯥꯔꯤꯅ ꯂꯩꯔꯥꯡꯕꯨ ꯔꯦꯁꯇꯨꯔꯦꯟ ꯑꯃꯗ ꯄꯨꯔꯛꯑꯦ꯫ ꯂꯩꯔꯥꯡꯒꯤ ꯊꯛꯅꯕ ꯒ꯭ꯂꯥꯁꯇꯨꯗ ꯄꯪꯊꯅꯕ ꯍꯤꯗꯥꯛ ꯍꯥꯞꯄꯝꯃꯤ꯫ ꯄꯥꯔꯤꯅ ꯂꯩꯔꯥꯡꯗ ꯋꯥꯔꯤ ꯁꯥꯟꯅ ꯁꯥꯟꯅꯗꯨꯅ ꯀꯣꯜ ꯗ꯭ꯔꯤꯡ ꯑꯗꯣ ꯄꯤꯊꯛꯑꯝꯃꯤ꯫ ꯂꯩꯔꯥꯡ ꯉꯥꯏꯍꯥꯛꯀꯤ ꯃꯇꯨꯡꯗ ꯒ꯭ꯌꯥꯟ ꯃꯥꯡꯈꯤꯔꯝꯃꯤ꯫ ꯇꯟꯖꯥ ꯑꯗꯨ ꯄꯥꯔꯤꯅ ꯈꯧꯔꯥꯡꯅ ꯉꯥꯏꯔꯛꯄ ꯇꯟꯖꯥꯅꯤ꯫ ꯅꯨꯃꯤꯠꯇꯨꯒꯤ ꯑꯣꯏꯅ ꯂꯩꯔꯥꯡꯕꯨ ꯃꯥꯒꯤ ꯒꯥꯔꯤꯗ ꯍꯥꯞꯀꯠꯇꯨꯅ ꯄꯨꯈꯤꯔꯝꯃꯤ ꯑꯆꯤꯛꯄ ꯍꯣꯇꯦꯜ ꯃꯐꯝ ꯑꯃꯗ꯫ ꯅꯤꯡꯊꯦꯝ ꯍꯣꯏꯁꯨ ꯄꯥꯔꯤꯒꯤ ꯃꯇꯨꯡꯗ ꯑꯗꯨꯝ ꯏꯟꯅꯔꯤ꯫ ꯉꯥꯏꯍꯥꯛꯀꯤ ꯃꯇꯨꯡ ꯄꯥꯔꯤꯅ ꯂꯩꯔꯥꯡꯕꯨ ꯇꯟꯖꯥ ꯌꯦꯡꯗꯨꯅ ꯔꯨꯝꯗ ꯄꯨꯁꯤꯜꯂꯒ ꯇꯞꯅ ꯇꯞꯅ ꯂꯩꯔꯥꯡꯒꯤ ꯃꯁꯥꯗꯣ ꯁꯣꯛꯑꯝꯃꯤ꯫ ꯑꯗꯨꯒ ꯈꯜꯂꯤ ꯋꯥꯈꯜꯗ, "ꯅꯨꯡꯁꯤꯕꯤ, ꯅꯪꯗꯤ ꯈꯪꯈꯤꯔꯣꯏ ꯑꯩꯅ ꯅꯪꯉꯣꯟꯗ ꯁꯥꯟꯅꯔꯤꯁꯦ꯫ ꯅꯪꯒꯤ ꯅꯋꯥ ꯇꯣꯂꯨꯝꯕꯨꯁꯨ ꯑꯩꯅ ꯍꯥꯠꯂꯦ꯫ ꯑꯗꯨꯒ ꯑꯩꯅ ꯅꯪꯕꯨꯁꯨ ꯏꯀꯥꯏ ꯈꯨꯝꯅꯕ ꯃꯥꯡꯍꯜꯂꯅꯤ ꯍꯧꯖꯤꯛ꯫" ꯇꯟꯖꯥ ꯑꯗꯨꯗ ꯅꯤꯡꯊꯦꯝ ꯍꯣꯏꯁꯨ ꯌꯧꯔꯛꯇ꯭ꯔꯦ꯫ ꯃꯔꯝꯗꯤ ꯂꯝꯕꯤꯗ ꯇ꯭ꯔꯥꯐꯤꯛ ꯖꯥꯝ ꯑꯣꯏꯕꯅꯤꯅ ꯑꯅꯤꯗꯣ ꯀꯔꯣꯝ ꯃꯥꯏꯀꯩꯗ ꯆꯠꯈꯤ ꯍꯥꯏꯕ ꯈꯪꯍꯧꯗ꯭ꯔꯦ꯫ ꯁꯣꯝꯗ ꯄꯥꯔꯤꯗꯤ ꯇꯞꯅ ꯇꯞꯅ ꯂꯩꯔꯥꯡꯕꯨ ꯏꯖꯠ ꯂꯧꯅꯕ ꯍꯣꯠꯅꯔꯤ꯫ ꯂꯩꯔꯥꯡ ꯇꯨꯝꯈꯤꯕꯅ ꯃꯔꯝ ꯑꯣꯏꯗꯨꯅ ꯄꯥꯔꯤꯅ ꯇꯧꯔꯛꯄꯗꯣ ꯃꯁꯥꯗꯤ ꯈꯪꯍꯧꯗ꯭ꯔꯦ꯫ ꯃꯊꯪ ꯅꯨꯃꯤꯠꯀꯤ ꯅꯣꯡꯉꯥꯜꯂꯛꯄꯗ ꯂꯩꯔꯥꯡ ꯃꯁꯥꯗꯣ ꯆꯩꯅꯥꯈꯨꯜ ꯐꯥꯎꯔꯝꯃꯦ꯫ ꯃꯃꯤꯠ ꯈꯪꯁꯤꯡ ꯁꯤꯡꯗꯨꯅ ꯄꯥꯔꯤꯗ ꯌꯦꯡꯉꯛꯑꯦ꯫ ꯑꯗꯨꯒ ꯍꯥꯏꯔꯦ, "ꯑꯩꯅ ꯂꯩꯔꯤꯁꯦ ꯀꯗꯥꯏꯗꯅꯣ? ꯇꯥꯃꯣ, ꯑꯩꯕꯨ ꯊꯤꯜꯂꯨ ꯌꯨꯝꯗ꯫" ꯄꯥꯔꯤꯒꯤ ꯑꯁꯦꯡꯕ ꯁꯛꯇꯝꯗꯨ ꯍꯧꯖꯤꯛꯇꯤ ꯂꯩꯔꯥꯡꯗ ꯎꯠꯂꯛꯑꯦ꯫ ꯄꯥꯔꯤ ꯅꯣꯛꯐꯦꯠ ꯇꯧꯔꯒ ꯍꯥꯏꯔꯦ, "ꯅꯪ ꯑꯩꯒꯤ ꯑꯣꯏꯔꯕꯅꯦ ꯍꯧꯖꯤꯛꯇꯤ꯫ ꯑꯩ ꯅꯪꯕꯨ ꯊꯤꯟꯕ ꯉꯝꯃꯔꯣꯏ꯫ ꯅꯨꯄꯤ ꯑꯃꯒꯤ ꯏꯖꯠ ꯈꯪꯗ꯭ꯔꯕꯣ ꯇꯥꯃꯣ ꯅꯪꯕꯣ? ꯏꯖꯠ ꯍꯥꯏꯕ ꯅꯪꯒꯤ ꯏꯖꯠ꯫ ꯅꯪꯒꯤ ꯏꯖꯠ ꯑꯩꯅ ꯂꯧꯔꯦ꯫ ꯅꯪꯒꯤ ꯐꯖꯕꯗ ꯑꯩ ꯉꯥꯎꯔꯦ꯫ ꯑꯗꯨꯃꯥꯏꯅ ꯇꯧꯅꯨ ꯇꯥꯃꯣ꯫ ꯑꯩ ꯅꯪꯕꯨ ꯅꯨꯡꯁꯤꯌꯦ꯫ ꯑꯩ ꯅꯪꯕꯨ ꯅꯨꯡꯁꯤꯗꯦ꯫ ꯅꯪꯉꯣꯟꯗ ꯄ꯭ꯂꯦ ꯇꯧꯕꯅꯦ꯫ ꯑꯩ ꯅꯨꯄꯤ ꯃꯌꯥꯝ ꯀꯣꯏ꯫ ꯅꯝꯊꯥꯛ ꯇꯧꯕ ꯅꯪ ꯑꯩꯉꯣꯟꯗ ꯈꯪꯅꯤ꯫ ꯄꯨꯂꯤꯁꯇ ꯄꯥꯎ ꯄꯤꯒꯦ꯫ ꯀꯩꯒꯤ ꯄꯨꯂꯤꯁ? ꯍꯥ? ꯍꯧꯖꯤꯛꯇꯤ ꯅꯪ ꯑꯩꯅ ꯇꯣꯠꯂꯗꯕꯅꯤ꯫ ꯇꯟꯖꯥꯗꯨꯗ ꯄꯥꯔꯤꯒꯤ ꯐꯣꯟ ꯑꯗꯨ ꯂꯥꯛꯑꯝꯃꯤ꯫ ꯍꯜꯂꯣ, ꯇꯥꯃꯣ ꯀꯥꯏ ꯂꯩꯒꯦ? ꯑꯩ ꯊꯕꯛ ꯑꯃ ꯆꯠꯂꯤꯅꯦ ꯕꯦꯕꯤ꯫ ꯑꯩ ꯅꯥꯛꯇ ꯂꯥꯛꯑꯔꯣꯏꯗ꯭ꯔꯣ? ꯍꯧꯖꯤꯛꯃꯛ ꯂꯥꯛꯑꯒꯦ ꯅꯨꯡꯁꯤꯕꯤ꯫ ꯄꯥꯔꯤ ꯃꯐꯤ ꯃꯔꯣꯜꯗꯨ ꯁꯦꯝꯃꯒ ꯌꯥꯝ ꯎꯁꯤꯠꯇꯅ ꯂꯩꯔꯥꯡꯗ ꯄꯩꯁꯥ ꯂꯪꯁꯤꯜꯂꯝꯃꯦ꯫ ꯁꯦ, ꯅꯪꯒꯤ ꯃꯃꯜꯅꯦ꯫ ꯋꯥꯁꯦ ꯀꯅꯥꯝꯇꯗ ꯈꯪꯍꯟꯕ ꯌꯥꯔꯣꯏ꯫ ꯈꯪꯉꯕ? ꯑꯗꯨꯒ ꯑꯩꯅ ꯍꯜꯂꯛꯇ꯭ꯔꯤ ꯐꯥꯎꯕ ꯃꯐꯝ ꯑꯁꯤꯗ ꯅꯪ ꯂꯩꯔꯝꯒꯗꯕꯅꯤ ꯈꯪꯉꯨ꯫ ꯁꯤ ꯍꯥꯏꯔꯝꯃꯒ ꯄꯥꯔꯤ ꯀꯥꯗꯨꯗꯒꯤ ꯊꯣꯛꯈ꯭ꯔꯦ꯫ ꯂꯩꯔꯥꯡꯗꯤ ꯂꯪꯁꯤꯜꯂꯝꯕ ꯄꯩꯁꯥꯗꯣ ꯀꯣꯜꯂꯒ ꯀꯞꯍꯧꯏ꯫ ꯁꯤꯕꯨ ꯑꯩꯒꯤ ꯃꯃꯜ꯫ ꯑꯩꯅ ꯅꯪꯕꯨ ꯌꯥꯝ ꯅꯨꯡꯁꯤꯖꯔꯒ ꯅꯪꯅ ꯑꯗꯨꯒꯨꯝꯕ ꯂꯤꯆꯠ꯫ ꯄꯥꯔꯤ ꯅꯣꯛꯐꯦꯠ ꯇꯧꯔꯒ ꯀꯥꯗꯨꯗꯒꯤ ꯊꯣꯛꯈꯤꯔꯝꯃꯦ꯫ ꯁꯣꯝꯗ ꯄꯥꯔꯤꯗꯤ ꯃꯌꯨꯝ ꯌꯧꯔꯛꯄꯒ ꯍꯔꯥꯎꯕꯅ ꯂꯣꯏꯔꯦ꯫ ꯃꯥꯒꯤ ꯄ꯭ꯂꯥꯟ ꯁꯛꯁꯦꯁ ꯑꯣꯏꯔꯦ ꯍꯥꯏꯗꯨꯅ ꯄꯥꯔꯤꯗꯨ ꯂꯩꯔꯥꯡꯒꯤ ꯃꯅꯥꯛꯇ ꯑꯃꯨꯛ ꯍꯜꯂꯛꯈꯤꯗ꯭ꯔꯦ꯫ ꯂꯩꯔꯥꯡꯁꯨ ꯇꯞꯅ ꯇꯞꯅ ꯃꯁꯥ ꯁꯣꯜꯂꯤ ꯁꯣꯜꯂꯤ ꯁꯣꯔꯣꯛꯇꯨꯗ ꯆꯠꯂꯤ꯫ ꯑꯊꯦꯡꯕ ꯂꯝꯕꯤꯗꯨꯗ ꯇꯟꯖꯥ ꯑꯗꯨꯗ ꯇꯨꯡꯗꯒꯤ ꯀꯥꯔ ꯑꯃ ꯂꯥꯛꯇꯨꯅ ꯂꯩꯔꯥꯡꯕꯨ ꯊꯣꯝꯖꯤꯜꯂꯝꯃꯤ꯫ ꯊꯦꯡꯖꯤꯜꯂꯤꯕ ꯅꯨꯄꯥ ꯑꯗꯨꯅ ꯂꯩꯔꯥꯡꯕꯨ ꯑꯅꯛꯄ ꯍꯣꯁꯄꯤꯇꯥꯜ ꯑꯃꯗ ꯄꯨꯈꯠꯄꯤꯔꯝꯃꯤ꯫ ꯕꯦꯝꯃ, ꯅꯪ ꯀꯩꯁꯨ ꯇꯧꯔꯣꯏꯁꯦ꯫ ꯑꯆꯪꯕ ꯁꯦꯜ ꯈꯨꯗꯤꯡꯃꯛ ꯑꯩꯅ ꯄꯨꯊꯣꯛꯀꯅꯤ꯫ ꯋꯥꯁꯤ ꯍꯥꯏꯔꯒ ꯂꯩꯔꯥꯡꯕꯨ ꯄꯨꯈꯠꯂꯛꯄꯗ ꯍꯣꯁꯄꯤꯇꯥꯜ ꯑꯃꯗ ꯌꯧꯔꯛꯑꯝꯃꯤ꯫ ꯅꯨꯃꯤꯠꯇꯣ ꯑꯁꯨꯝꯅ ꯍꯧꯈꯤꯔꯝꯃꯤ꯫ ꯅꯨꯃꯤꯠ 6ꯅꯤꯒꯤ ꯃꯇꯨꯡ ꯂꯩꯔꯥꯡꯗꯨ ꯇꯞꯅ ꯇꯞꯅ ꯐꯔꯗꯨꯅ ꯃꯌꯨꯝꯗ ꯄꯨꯊꯔꯛꯑꯝꯃꯤ꯫ ꯆꯠꯂꯝꯗꯥꯏꯗꯨꯗ ꯗꯣꯛꯇꯔꯅ ꯍꯥꯏꯔꯝꯃꯤ, "ꯂꯩꯔꯥꯡꯒꯤ ꯃꯤ ꯀꯅꯥ ꯀꯅꯥ ꯌꯥꯎꯒꯦ?" ꯄꯨꯈꯠꯂꯛꯂꯤꯕ ꯅꯨꯄꯥꯗꯨꯅ ꯗꯣꯛꯇꯔꯗ ꯌꯦꯡꯗꯨꯅ ꯍꯥꯏ, "ꯁꯥꯔ, ꯑꯩ ꯌꯥꯎꯔꯤ꯫" "ꯐꯔꯦ, ꯐꯔꯦ, ꯑꯗꯨꯗꯤ ꯅꯪ ꯑꯩꯒꯤ ꯀꯥꯗ ꯑꯝꯇ ꯆꯪꯉꯣ꯫" "ꯐꯅꯤ ꯁꯥꯔ꯫" ꯔꯣꯃꯦꯁꯅꯤ, ꯂꯩꯔꯥꯡꯕꯨ ꯍꯣꯁꯄꯤꯇꯥꯜꯗ ꯄꯨꯈꯠꯂꯛꯂꯤꯕꯗꯣ꯫ ꯋꯥꯔꯤꯁꯤꯒꯤ 8ꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯋꯥꯔꯤꯁꯤꯕꯨ ꯇꯥꯕꯤꯔꯤꯕ ꯈꯨꯗꯤꯡꯃꯛꯅ ꯑꯗꯣꯝꯒꯤ ꯑꯄꯥꯝ ꯄꯥꯝꯗ ꯑꯗꯨ ꯀꯃꯦꯟꯗ ꯊꯝꯕꯤꯔꯝꯃꯨ꯫ ꯑꯁꯣꯏ ꯑꯁꯣꯏꯗ ꯁꯦꯝꯗꯣꯛꯆꯅꯕꯒꯤ ꯇꯥꯟꯖꯥꯗꯨ ꯂꯧꯖꯒꯦ꯫ ꯄꯨꯝꯅꯃꯛꯄꯨ ꯑꯔꯣꯏꯕꯗ ꯑꯃꯨꯛ ꯍꯟꯅ ꯈꯨꯔꯨꯝꯖꯔꯤ꯫